ꯄꯥꯀꯤꯁꯇꯥꯟꯗ ꯕꯦꯁ ꯇꯧꯕ ꯁ꯭ꯃꯒꯂꯔꯁꯤꯡꯅ ꯁꯦꯇꯦꯂꯥꯏꯠ ꯏꯅꯦꯕꯜ ꯗ꯭ꯔꯣꯟꯁꯤꯡ ꯁꯤꯖꯤꯟꯅꯔꯤ꯫ ꯄꯥꯀꯤꯁꯇꯥꯟꯗ ꯕꯦꯁ ꯇꯧꯕ ꯍꯦꯟꯗꯂꯔꯁꯤꯡ ꯑꯃꯗꯤ ꯁ꯭ꯃꯒꯂꯔꯁꯤꯡꯅ ꯁꯦꯇꯦꯂꯥꯏꯠꯀꯤ ꯃꯇꯦꯡ ꯌꯥꯎꯔꯕ ꯗ꯭ꯔꯣꯟꯁꯤꯡ ꯁꯤꯖꯤꯟꯅꯗꯨꯅ ꯇꯣꯉꯥꯟ ꯇꯣꯉꯥꯟꯕ ꯄꯟꯖꯥꯕ ꯁ꯭ꯇꯦꯠꯀꯤ ꯑꯈꯟꯅꯕ ꯃꯐꯝꯁꯤꯡꯗ ꯗ꯭ꯔꯒ, ꯅꯣꯡꯃꯩ ꯑꯃꯁꯨꯡ ꯃꯔꯨꯑꯣꯏꯕ ꯀꯌꯥ ꯊꯥꯗꯕꯗ ꯃꯇꯦꯡ ꯂꯧꯕ ꯍꯧꯔꯛꯂꯤ ꯍꯥꯏꯅ ꯄꯟꯖꯥꯕ ꯄꯨꯂꯤꯁꯀꯤ ꯃꯥꯏꯀꯩꯗꯒꯤ ꯐꯣꯡꯗꯣꯔꯛꯂꯤ꯫ ꯄꯟꯖꯥꯕ ꯄꯨꯂꯤꯁ ꯑꯃꯗꯤ ꯁꯦꯟꯇ꯭ꯔꯦꯜ ꯁꯦꯀ꯭ꯌꯨꯔꯤꯇꯤ ꯑꯦꯖꯦꯟꯁꯤꯁꯤꯡꯅ ꯃꯃꯥꯡꯗ ꯊꯦꯡꯅꯔꯝꯕ ꯗ꯭ꯔꯣꯟꯅ ꯗ꯭ꯔꯒ ꯑꯃꯗꯤ ꯈꯨꯠꯂꯥꯏ ꯄꯨꯁꯤꯜꯂꯛꯄꯒꯤ ꯏꯁꯨꯁꯤꯡ ꯑꯗꯨꯒꯤ ꯍꯧꯖꯤꯛ ꯁꯦꯇꯦꯂꯥꯏꯠꯀꯤ ꯃꯇꯦꯡ ꯌꯥꯎꯔꯕ ꯗ꯭ꯔꯣꯟꯁꯤꯡ ꯁꯤꯖꯤꯟꯅꯕ ꯍꯧꯔꯛꯄ ꯑꯁꯤꯅ ꯍꯦꯟꯅ ꯑꯆꯧꯕ ꯆꯦꯂꯦꯟꯖ ꯑꯃ ꯃꯥꯌꯣꯛꯅꯒꯗꯧꯔꯤ꯫ ꯇꯦꯔꯔ ꯑꯥꯎꯠꯐꯤꯠꯁ ꯑꯃꯗꯤ ꯁ꯭ꯃꯒꯂꯔꯁꯤꯡꯒꯒꯤ ꯃꯔꯛꯇ ꯌꯥꯝꯅ ꯅꯛꯅꯕ ꯃꯔꯤ ꯑꯃ ꯂꯩꯍꯟꯗꯨꯅ ꯁꯦꯇꯦꯂꯥꯏꯠꯀꯤ ꯃꯇꯦꯡ ꯌꯥꯎꯔꯕ ꯗ꯭ꯔꯣꯟꯁꯤꯡ ꯑꯁꯤ ꯁꯤꯖꯤꯟꯅꯕ ꯍꯧꯔꯛꯄꯅꯤ꯫ ꯃꯃꯥꯡꯗ ꯀ꯭ꯔꯣꯁ ꯕꯣꯔꯗꯔ ꯁ꯭ꯃꯒꯂꯤꯡ ꯂꯝꯕꯦꯜꯁꯤꯡ ꯁꯤꯖꯤꯟꯅꯔꯝꯕ ꯑꯗꯨ ꯍꯧꯖꯤꯛꯇꯤ ꯅꯣꯡꯊꯛꯇ ꯑꯣꯏꯅ ꯁꯦꯇꯦꯂꯥꯏꯠꯀꯤ ꯃꯇꯦꯡꯅ ꯀꯟꯁꯥꯏꯟꯃꯦꯟꯠ ꯑꯗꯨ ꯊꯥꯗꯐꯝ ꯑꯀꯛꯅꯕ ꯈꯪꯗꯣꯛꯂꯕ ꯃꯇꯨꯡꯗ ꯁꯦꯀ꯭ꯌꯨꯔꯤꯇꯤꯒꯤ ꯑꯍꯣꯕ ꯌꯦꯡꯂꯒ ꯏꯟꯗꯤꯌꯥꯗ ꯄꯥꯀꯤꯁꯇꯥꯟꯂꯣꯝꯗꯒꯤ ꯄꯣꯠꯂꯝꯁꯤꯡ ꯑꯗꯨ ꯌꯧꯍꯜꯂꯛꯄꯗ ꯑꯔꯥꯏꯕ ꯑꯃ ꯑꯣꯏꯒꯗꯧꯔꯤ꯫ ꯍꯥꯏ ꯀꯦꯄꯥꯁꯤꯇꯤ ꯗ꯭ꯔꯣꯟꯁꯤꯡ ꯑꯁꯤꯒꯤ ꯃꯇꯦꯡꯅ ꯅꯨꯃꯤꯗꯥꯡ ꯑꯃꯗꯤ ꯅꯨꯡꯊꯤꯜꯒꯤ ꯃꯇꯝꯗ ꯁꯦꯇꯦꯂꯥꯏꯠ ꯀꯝꯃ꯭ꯌꯨꯅꯤꯀꯦꯁꯟ ꯂꯤꯡꯛ ꯁꯤꯖꯤꯟꯅꯗꯨꯅ ꯑꯦꯟꯇꯤ ꯗ꯭ꯔꯣꯟ ꯁꯤꯁꯇꯦꯝꯅ ꯇ꯭ꯔꯦꯁ ꯇꯧꯕ ꯉꯝꯗꯕ ꯃꯑꯣꯡꯗ ꯃꯔꯤ ꯃꯉꯥꯔꯛ ꯍꯟꯅ ꯄꯥꯏꯁꯤꯜꯍꯟꯕ ꯉꯝꯕꯒꯤ ꯈꯨꯗꯣꯡꯆꯥꯕ ꯂꯩꯔꯤ꯫ ꯑꯅꯧꯕ ꯈꯣꯡꯊꯥꯡ ꯑꯁꯤꯅ ꯕꯣꯔꯗꯔ ꯁꯦꯀ꯭ꯌꯨꯔꯤꯇꯤ ꯐꯣꯔꯁ ꯑꯃꯗꯤ ꯄꯟꯖꯥꯕ ꯄꯨꯂꯤꯁꯅ ꯑꯆꯧꯕ ꯑꯄꯟꯕ ꯑꯃ ꯑꯣꯏꯔꯤ ꯍꯥꯏꯅ ꯁꯤꯅꯤꯌꯔ ꯑꯣꯐꯤꯁꯤꯌꯦꯜ ꯑꯃꯅ ꯐꯣꯡꯗꯣꯔꯛꯂꯤ꯫ ꯃꯃꯥꯡꯗ ꯀꯟꯚꯦꯟꯁꯅꯦꯜ ꯗ꯭ꯔꯣꯟꯁꯤꯡ ꯑꯗꯨꯗꯤ ꯔꯦꯗꯤꯑꯣ ꯁꯤꯒꯅꯦꯜ ꯑꯃꯗꯤ GPSꯇ ꯗꯤꯄꯦꯟ ꯇꯧꯕ ꯃꯔꯝꯅ ꯑꯦꯟꯇꯤ ꯗ꯭ꯔꯣꯟ ꯁꯤꯁꯇꯦꯝ ꯗꯤꯇꯦꯛ ꯇꯧꯕ ꯉꯝꯕꯗ ꯅꯠꯇꯅ ꯄꯥꯎ ꯊꯥꯗꯠꯄꯁꯨ ꯉꯝꯃꯤ꯫ ꯑꯗꯨꯕꯨ ꯁꯦꯇꯦꯂꯥꯏꯠ ꯂꯤꯡꯛ ꯇꯧꯕ ꯗ꯭ꯔꯣꯟꯁꯤꯡ ꯑꯁꯤꯗꯤ ꯗꯤꯇꯦꯛ ꯇꯧꯕ ꯑꯃꯗꯤ ꯂꯤꯡꯛ ꯊꯥꯗꯠꯄꯗ ꯌꯥꯝꯅ ꯑꯋꯥꯕ ꯑꯣꯏꯒꯗꯧꯔꯤ꯫